ꯁꯤꯁꯨ ꯍꯥꯡꯈꯤꯗ꯭ꯔꯦꯗ ꯂꯥꯏꯔꯕ ꯑꯩꯈꯣꯏ ꯈꯟꯕꯤꯗꯨꯅ ꯉꯥꯏꯍꯥꯛꯇꯪꯗꯤ ꯍꯥꯡꯕꯤꯕ ꯌꯥꯕꯅꯤ ꯀꯔꯤ ꯅꯣꯡ ꯈꯨꯆꯨꯅꯣ ꯈꯪꯗꯦꯅꯦ ꯂꯥꯏꯁꯤꯁꯨ ꯃꯤꯆꯪ ꯃꯤꯈꯥꯏ ꯌꯥꯝ ꯅꯥꯏꯔꯦ ꯉꯔꯥꯡ ꯑꯍꯤꯡꯗꯒꯤ ꯁꯨꯛꯂꯦꯞꯄ ꯂꯦꯞꯇꯦ ꯆꯨꯔꯛꯄ ꯏꯅ ꯀꯨꯞꯄ ꯌꯨꯝꯁꯤꯗ ꯌꯨꯔꯤꯕꯁꯤꯁꯨ ꯑꯁꯨꯝ ꯑꯁꯨꯝ ꯍꯦꯟꯒꯠꯂꯛꯏ ꯑꯩꯈꯣꯏꯒꯤ ꯌꯨꯝꯁꯤꯗꯅ ꯈꯔ ꯈꯦꯠ ꯍꯦꯟꯅ ꯇꯥꯔ ꯃꯥꯜꯂꯦ ꯁꯤꯡꯅꯤ ꯍꯥꯏꯅ ꯇꯧꯔꯤꯕꯁꯤꯁꯨꯅꯦ ꯅꯣꯡꯃ ꯆꯨꯝꯅ ꯆꯣꯠꯄꯁꯤꯅꯔ ꯀꯔꯤꯅꯣ ꯑꯣꯟꯊꯣꯛꯅ ꯆꯥꯈꯤꯗ꯭ꯔꯦ ꯃꯦꯝꯆꯥ ꯆꯥꯛ ꯊꯣꯡꯅ ꯊꯣꯡꯅ ꯉꯥꯡꯕꯅꯤ ꯅꯣꯡ ꯇꯥꯕꯒꯤ ꯃꯈꯣꯜ ꯃꯔꯛꯇꯨꯗ ꯅꯣꯡ ꯈꯥꯛꯄꯒꯨꯝ ꯊꯣꯡꯗ ꯗꯣꯡ ꯗꯣꯡ ꯊꯤꯜꯂꯛꯄꯒꯤ ꯃꯈꯣꯜ ꯑꯃ ꯇꯥꯔꯛꯂꯝꯃꯤ ꯃꯈꯣꯜ ꯑꯗꯨ ꯈꯪꯂꯗꯨꯅ ꯃꯦꯝꯆꯥꯅ ꯍꯦꯛ ꯍꯥꯡꯗꯣꯛꯂꯨꯕꯗ ꯂꯨꯈꯣꯏ ꯃꯐꯤ ꯃꯔꯣꯜ ꯄꯨꯝꯆꯣꯠ ꯆꯣꯠꯅ ꯂꯦꯞꯄ ꯉꯝꯕꯣꯏ ꯉꯝꯗꯕꯣꯏ ꯍꯥꯏꯔꯪ ꯍꯥꯏꯔꯪ ꯂꯦꯞꯂꯝꯃꯤ ꯍꯥꯏꯐꯦꯠ ꯌꯦꯡꯂꯒ ꯃꯦꯝꯆꯥꯅ ꯀꯗꯥꯏꯗꯕꯨ ꯆꯠꯄꯤꯔꯨꯕꯅꯣ ꯅꯣꯡ ꯃꯔꯛꯁꯤꯗ ꯄꯨꯝꯆꯣꯠ ꯆꯣꯠꯂꯦꯗꯅ ꯑꯩꯒꯤ ꯅꯪꯅ ꯋꯥꯕꯤꯌꯨ ꯍꯥꯏꯗꯤꯅꯦ ꯆꯥꯛ ꯂꯣꯏꯗ꯭ꯔꯤꯕ꯭ꯔꯣ ꯊꯨꯅ ꯂꯣꯏꯅꯕ ꯍꯣꯠꯅꯖꯒꯦ ꯐꯤꯁꯤꯡꯗꯨ ꯍꯥꯟꯅ ꯑꯃꯨꯛꯇ ꯍꯣꯡꯗꯣꯛꯄꯤꯔꯣ ꯍꯧꯖꯤꯛꯇ ꯊꯣꯡꯕ ꯍꯧꯔꯤꯁꯤꯕꯨ ꯄꯨꯡ ꯀꯌꯥ ꯇꯥꯔꯒꯦ ꯍꯧꯖꯤꯛꯄꯨ ꯆꯥꯛ ꯊꯣꯡꯕ ꯃꯇꯝꯂꯣ ꯀꯩꯊꯦꯜ ꯀꯨꯝꯂꯛꯄꯗꯣ ꯈꯔ ꯊꯦꯡꯗꯣꯛꯈ꯭ꯔꯦ ꯑꯗꯨꯅꯅꯤ ꯊꯥꯎ ꯐꯪꯗꯦ ꯍꯥꯏꯗꯨꯅ ꯒꯥꯔꯤꯁꯨ ꯌꯥꯝꯅ ꯆꯦꯟꯗꯦ ꯏꯕꯦꯝꯃꯗ ꯊꯣꯡꯂꯝꯃꯨ ꯍꯥꯏꯒꯗꯕꯁꯨ ꯆꯦꯡꯗꯤ ꯑꯩꯅ ꯋꯥꯠꯂꯛꯀꯗꯧꯔꯤꯕꯅꯤꯗ ꯒꯥꯔꯤ ꯌꯥꯝꯅ ꯆꯦꯟꯗꯦ ꯍꯥꯏꯔꯗꯤ ꯈꯔ ꯉꯟꯅ ꯂꯥꯛꯄ ꯌꯥꯗ꯭ꯔꯣ ꯑꯍꯤꯡꯁꯤꯗꯕꯨ ꯅꯋꯥ ꯀꯅꯥꯒꯤ ꯒꯥꯔꯤꯅ ꯊꯤꯜꯂꯛꯄꯅꯣ ꯍꯦꯔꯥ ꯆꯨꯝꯅ ꯆꯨꯝꯅ ꯉꯥꯡꯕꯤꯌꯣ ꯑꯉꯥꯡꯁꯤꯡ ꯂꯥꯏꯔꯤꯛ ꯄꯥꯔꯤ ꯃꯦꯇ꯭ꯔꯤꯛ ꯄꯔꯤꯈꯥ ꯀꯨꯏꯗ꯭ꯔꯦ ꯍꯥꯏꯗꯨꯅ ꯀꯟꯅ ꯍꯣꯠꯅꯖꯔꯤꯕꯅꯤ ꯑꯁꯤꯁꯨ ꯑꯉꯥꯡ ꯑꯣꯏꯅ ꯏꯔꯥꯡ ꯌꯥꯝ ꯇꯧꯒꯗꯧꯔꯤ ꯈꯔ ꯋꯥꯔꯛꯇꯕ ꯌꯥꯔꯔꯣꯏ ꯃꯤꯌꯦꯡ ꯅꯥꯌꯦꯡ ꯑꯃ ꯏꯇꯧ ꯇꯧꯏ ꯀꯔꯤꯅꯣꯗ ꯑꯉꯥꯡꯗ ꯑꯃꯨꯛ ꯇꯩꯁꯤꯟꯕꯤꯔꯤꯁꯤꯅ ꯅꯣꯡꯃꯇꯁꯨ ꯀꯨꯝꯍꯩ ꯍꯔꯥꯎ ꯑꯃ ꯅꯤꯡꯊꯤꯅ ꯆꯠꯄ ꯑꯉꯥꯡꯁꯨ ꯅꯠꯇꯦ ꯑꯁꯤꯃ ꯂꯩꯕꯤꯌꯨ ꯑꯁꯤꯃ ꯇꯧꯕꯤꯌꯨ ꯍꯥꯏꯖꯕꯁꯨ ꯅꯠꯇꯦꯗꯣ ꯃꯔꯤ ꯂꯩꯅꯗꯕ ꯋꯥ ꯉꯥꯛꯇ ꯍꯥꯏꯕꯤꯔꯤꯁꯤꯕꯨ ꯌꯨꯝꯗ ꯂꯩꯇꯕ ꯅꯪꯅ ꯀꯔꯤ ꯈꯪꯉꯤ ꯑꯗꯨꯒꯁꯨ ꯃꯤꯒꯤ ꯆꯤꯟꯊꯛꯇꯒ ꯈꯨꯝꯂꯤꯕ ꯅꯣꯡꯃꯗ ꯅꯨꯄꯥ ꯀꯌꯥ ꯀꯌꯥ ꯁꯌꯥꯝ ꯊꯦꯡꯅꯔꯤꯕꯅꯤꯅ ꯄꯥꯎꯈꯨꯝꯗꯤ ꯍꯩꯔꯦꯅꯦ ꯅꯃꯥꯏꯗ ꯊꯣꯛ ꯍꯦꯛ ꯀꯥꯎꯔꯛꯇꯅ ꯑꯁꯤ ꯍꯥꯏꯗꯨꯅ ꯏꯟꯁꯥꯡ ꯁꯦꯝꯂꯤꯕꯤ ꯃꯦꯝꯆꯥꯗ ꯈꯣꯡꯄꯥꯛꯅ ꯀꯥꯎꯕꯗ ꯃꯦꯝꯆꯥ ꯂꯣꯡꯅ ꯇꯥꯔꯝꯃꯤ ꯃꯦꯝꯆꯥ ꯁꯥꯎꯃꯟꯗꯅ ꯇꯨꯕꯗꯒꯤ ꯐꯨꯛ ꯍꯧꯒꯠꯂꯒ ꯌꯨꯔꯦꯝ ꯊꯛꯄ ꯌꯨꯔꯥꯏ ꯆꯨꯕꯧ ꯀꯔꯤꯒꯤꯅꯣ ꯅꯪꯅ ꯏꯃꯨꯡꯁꯤꯗ ꯑꯁꯨꯛ ꯌꯥꯝꯅ ꯅꯩꯔꯤꯁꯤꯕꯣ ꯀꯔꯤ ꯌꯨꯔꯦꯝ ꯊꯛꯄ ꯍꯥꯏꯕ ꯅꯄꯥꯗꯒꯤ ꯅꯤꯔꯒ ꯊꯛꯄ꯭ꯔꯣ ꯁꯤꯡꯒꯩ ꯕꯥꯈꯤꯅ ꯅꯆꯤꯟꯗ ꯊꯨꯒꯥꯏꯒꯦꯗ ꯆꯪꯁꯤꯟꯗꯨꯅ ꯆꯥꯛꯈꯨꯝꯗ ꯃꯩ ꯆꯥꯛꯂꯤꯕ ꯃꯩꯈꯥꯛ ꯑꯃ ꯁꯠꯂꯒ ꯐꯨꯒꯗꯕꯒꯤ ꯇꯧꯔꯛꯄꯗ ꯃꯦꯝꯆꯥ ꯃꯅꯤꯡ ꯊꯣꯡꯗ ꯅꯥꯟꯊꯣꯛꯇꯨꯅ ꯆꯦꯟꯈ꯭ꯔꯦ ꯏꯪꯈꯣꯜ ꯆꯪꯕ ꯁꯟ ꯇꯥꯟꯕꯒꯨꯝ ꯅꯣꯡ ꯃꯔꯛꯇꯨꯗ ꯀꯣꯏꯇꯥꯟ ꯇꯥꯟꯅꯔꯝꯃꯤ ꯂꯩꯀꯥꯏ ꯇꯥꯅꯕ ꯃꯤ ꯍꯥꯠꯂꯦ ꯍꯥꯏꯅ ꯀꯣꯏꯂꯥꯎ ꯂꯧꯖꯔꯝꯃꯤ ꯃꯥꯅ ꯂꯥꯎꯕꯗꯨ ꯇꯥꯕꯗ ꯂꯩꯀꯥꯏ ꯃꯌꯥꯝ ꯆꯦꯟꯊꯣꯔꯛꯏ ꯂꯥꯏꯔꯤꯛ ꯄꯥꯗꯨꯅ ꯂꯩꯔꯝꯕꯤ ꯂꯩꯅꯥꯁꯨ ꯃꯥꯡꯒꯣꯜꯗ ꯆꯦꯟꯊꯣꯔꯛꯇꯨꯅ ꯍꯧꯅ ꯀꯞꯂꯝꯃꯤ ꯌꯨꯝ ꯊꯪꯅꯕꯤ ꯃꯇꯩ ꯃꯊꯣꯛꯄꯤ ꯑꯃꯅ ꯃꯇꯧꯗꯨ ꯌꯦꯡꯕ ꯉꯝꯗꯗꯨꯅ ꯁꯥꯎꯅ ꯍꯥꯏ ꯂꯨꯈꯣꯏ ꯅꯪꯅ ꯇꯧꯔꯤꯁꯦ ꯈꯔ ꯍꯦꯟꯃꯜꯂꯤꯀꯣ ꯌꯨꯝꯁꯤꯒꯤ ꯆꯔꯥ ꯍꯦꯟꯗꯅꯕ ꯉꯥꯏꯍꯥꯛꯇ ꯄꯣꯊꯥꯗꯅ ꯑꯁꯨꯛ ꯀꯟꯅ ꯍꯣꯠꯅꯖꯔꯤꯕꯤ ꯑꯁꯤꯕꯨ ꯅꯪꯅ ꯁꯥ ꯁꯟ ꯇꯥꯟꯕꯒꯨꯝ ꯇꯧꯔꯤꯁꯤꯕꯨ ꯌꯦꯡꯕ ꯉꯝꯗ꯭ꯔꯦꯀꯣ ꯈꯣꯏ 이따이 뭐이는 거리 강게 혹시부 싹 통어 못담로 하이루라가 가리 방어드래 어두 떡디 핵도 마이바 마시기는 비세 람쳇 아마 이좀좀 랑가도 만데 마왕 앙나는 거니 어두 닝티는 앙나바 야드로 너이보 미기 마망다 파자리브로 하이바 앙앙지수 파나 자오르버네 마시드 까나마트나 왕앙바 야로 아이기는 비와락보다 이따이 뭐이기는 타올라이때 ꯌꯨꯝꯁꯤꯕꯨ ꯏꯇꯩ ꯃꯣꯏꯅ ꯄꯥꯟꯕꯤꯔꯤꯕ꯭ꯔꯣ ꯅꯈꯣꯏꯅ ꯑꯩꯈꯣꯏꯕꯨ ꯆꯥꯛ ꯆꯔꯥ ꯑꯃꯗ ꯊꯥꯛꯄꯤꯕ꯭ꯔꯣ ꯏꯕꯨꯡꯉꯣ ꯋꯥ ꯉꯥꯡꯕꯗ ꯆꯨꯝꯅ ꯆꯨꯝꯅ ꯉꯥꯡꯉꯨ ꯅꯃꯥ ꯅꯄꯥꯅ ꯋꯥꯔꯛꯇꯕꯒꯤ ꯋꯥꯉꯥꯡꯗꯣ ꯇꯧꯔꯛꯀꯅꯨ ꯊꯛ ꯈꯥꯅꯥꯌꯨꯀꯣ ꯅꯈꯣꯏ ꯑꯃꯠꯇ ꯅꯋꯥ ꯂꯧꯗꯦ ꯅꯌꯨꯝ ꯅꯦꯝꯗ ꯆꯠꯅꯈ꯭ꯔꯣ ꯃꯈꯨꯔꯥꯁꯤꯡ ꯊꯣꯛꯄ ꯑꯃꯅ ꯂꯨꯈꯣꯏ ꯅꯪ ꯆꯩ ꯁꯣꯏꯗꯅ ꯆꯥꯔꯅꯤꯗꯣ ꯆꯩꯔꯝꯗ ꯊꯣꯡꯈꯣꯡ ꯁꯥꯅꯨꯀꯣ ꯅꯨꯃꯤꯠ ꯈꯨꯗꯤꯡꯒꯤ ꯅꯪꯅ ꯑꯉꯥꯡꯁꯤꯡꯁꯤꯗ ꯐꯨꯕꯒ ꯆꯩꯕꯒ ꯇꯧꯔꯤꯕ ꯃꯌꯥꯝꯁꯦ ꯑꯩꯈꯣꯏꯁꯨ ꯂꯣꯏꯅ ꯈꯪꯂꯤꯕꯅꯤ ꯅꯪꯅ ꯆꯠꯂꯤꯕꯁꯦ ꯃꯤꯒꯤ ꯁꯥꯖꯠ ꯅꯠꯇꯦ ꯁꯥꯒꯤ ꯂꯤꯆꯠꯅꯤ ꯅꯪꯁꯤ ꯏꯕꯨꯡꯉꯣ ꯂꯩꯃꯤꯟꯅꯕ ꯉꯝꯕ ꯃꯤ ꯅꯠꯇꯦꯀꯣ ꯆꯠꯂꯣ ꯏꯃꯨꯡ ꯆꯪꯈ꯭ꯔꯣ ꯅꯪꯕꯨ ꯐꯨꯕ ꯉꯝꯕ ꯃꯤ ꯌꯥꯝ ꯂꯩꯀꯣ ꯀꯔꯤꯃꯇ ꯎꯁꯤꯠꯇꯅ ꯂꯨꯈꯣꯏꯅ ꯍꯦꯔꯥ ꯈꯨꯔꯥꯗꯣꯟ ꯁꯦꯟ ꯈꯔ ꯄꯥꯔꯦ ꯍꯥꯏꯗꯨꯅ ꯃꯤꯕꯨ ꯎꯁꯤꯠꯇꯕ ꯇꯧꯕꯤꯅꯣ ꯑꯩꯅꯅꯦ ꯀꯅꯥꯃꯇꯁꯨ ꯎꯁꯤꯠꯇꯦ ꯈꯨꯔꯥ ꯍꯣꯏꯁꯤꯗꯤ ꯈꯨꯌꯥꯒꯤ ꯎꯐꯨꯜꯗꯧꯅ ꯀꯜꯂꯤ ꯃꯈꯨꯔꯥ ꯑꯗꯨ ꯁꯥꯎꯅ ꯈꯨꯗꯣꯝꯕꯤ ꯊꯤꯟꯗꯨꯅ ꯆꯪꯁꯤꯜꯂꯛꯂꯒ
Nang tumin imung changkro. Natradi say soidana charniko. Lukhoi makha khumnaba tawrakpada naha tare nipan saungna changlakpa ubududa. Nakhoi singse aina usitpa matatu yaudiko. Asi hairamlaga Lukhoi imungda changkre. Memchadi nong maraktuda kadaida leiribano khangde. Ahim supana thiengla phawbada yumda halakte. Lukhoi ningol hongi manungda mathanta yawi haiduna mama mapana yamna luna khubak mayai haptuna yolakpani. Masam adu negro dawna khoina uru leisinduna hawi haiduna Lukhoi kaukibani. Luna tangonbadagi kethokduna class 10 pass tawduna lairik tamba tokrabani. Mapa mamana nungsimanduna yachan yaudaba sagwalgum thadokpadagi oktaba myoisinga loinaduna phattaba thabak tawrakhibani. Nupi angangda mihok chawganba auba pamganba mi oibana nupi pharobagi haktakta lau khra lermasu chatkrabani. Madudagi hendoktuna yu thakpa jwar sanabana mathau oiduna phana yamba manchangni punamak tumkrabani. Hojik yumpham maduga hingol machet amataga ngairabani. Mapa mamasu magi wakhal layman oiduna laikhidrabani. Memchana khwairaman kaithialda maroi mapang mana masing khara yunduna yum puribani. Lukhoi gi miot minaida kaithialdagi halakpada nongmatasu hi noktuna leiba phangjadrabini. Khara thengna halakpa numita kanaga halai kanana thilai karigi thenglibano haiduna phubaga chaibuga nongmata pirang kangjadrabini. Mamai mamit phubagi dakpham hangdrabini. Ningdu yaina pharama samlangsing ado phoimanbadagi pumsin hobudona chara hauribani. Lukhoi laiminabada wakraba mini. Nonganbaga yuna chintengba phattaba wakaltani khalliba. Memchana hingliba punsidi iwa phattaba siba ngaiba isa phattaba chawba ngaiba haibadani. Macha ani khanbada mama mapa laikhidrabi memcha mapamda handuna leibasu ngamdrabani. Yumbanbagi nungaiba haibado asira khanduna numit khudingi kaptuna memcha lele. Nong alamdaini thong ado tek kaplei. Tamandrabada khonjel pikna. Ibima Laina thong hangtose. Laina khumde. Khara kana korakpada Laina hogatuna thong hangdolei. Hikna kaptuna. Ima nang kadaida hing leirui. Tapna hayune napa takhini. Ima pabasi yamna phatte sagi wakhal chele. Phare tumina leiro. Aidi nadom saida leklubani. Laina hikna kappi. Memcha imungda tumina changshinduna kaithial chatnaba phi setle. Mamagi manakta changshinduna tumina. Ima chakti aidi hotel da talla kaino charurage. Nakhoi ngarang gi chengduna kharangana thongdune hek chahauroi bima. Insang sune ngarang gi semasu leramgani. Memcha khaw macha ma paiduna prap chatkredo. Laina mangolda ukhum ten aduda ngaduna mamana chatkhiba ado kapna yengduna lehowi. Numit kharani hokre khudong thibadi hongnaduna lai haibugum. Leksabi macha ama siengani haiduna koktholaga nongalaga siduna leiramni haiduna khudakta ban tawkhibana memcha gari phangdaduna thiengna halai. Lambida lakna pukningda khalli. Ish kari thoklaga ba ngasi nimitche pamom chongliba lambi meada phamjili haiduna municipality na pochingdo phaduna pokhibana namitaraga thadokle edo pocho mata yon khidre paisa chomata yaudre thenglabani na pocho tok chosin taw dukan dusu thonglo lamni do yumda kari haiduna khumlugune ba angang singso chak lamngani mapaduna karam torunga ba thiengna lei haibagi mathakta chingcho walaktre kamdongni wakhal mayam asi khanduna lakpana mitki pirangsu lepa leitana sinthari amuksu khalai aigi laibakse onthokna thina tamlamida
ꯅꯣꯡꯃꯇ ꯅꯨꯡꯉꯥꯏꯕ ꯍꯥꯏꯕꯗꯣ ꯐꯪꯗꯦꯗꯀꯣ ꯑꯁꯨꯝꯅ ꯈꯟꯗꯨꯅ ꯂꯥꯛꯄꯅ ꯁꯨꯃꯥꯡ ꯃꯇꯣꯟ ꯌꯧꯁꯤꯜꯂꯛꯂꯦ ꯌꯨꯝꯗꯁꯨ ꯃꯩ ꯏꯃꯝ ꯃꯝꯃꯤ ꯄꯥꯈꯠꯄ ꯑꯃ ꯌꯥꯎꯗꯨꯅ ꯃꯤꯍꯨꯟꯗꯣ ꯗꯪ ꯗꯪ ꯆꯣꯡꯉꯤ ꯃꯪꯒꯣꯜꯗ ꯀꯥꯈꯠꯇꯨꯅ ꯌꯦꯡꯕꯗ ꯊꯣꯡ ꯑꯗꯨꯁꯨ ꯅꯥꯆꯤ ꯀꯥꯡꯂꯝꯃꯤ ꯏꯃꯨꯡ ꯑꯗꯨꯁꯨ ꯏꯃꯝ ꯃꯝꯃꯤ ꯃꯩ ꯊꯥꯂꯝꯗꯦ ꯃꯦꯝꯆꯥ ꯄꯥꯈꯠꯄꯅ ꯂꯋꯥꯏ ꯂꯨꯇꯣꯟ ꯆꯞ ꯌꯨꯡ ꯂꯦꯞꯄꯤ ꯐꯤꯡꯅ ꯃꯆꯥꯅꯨꯄꯤꯕꯨ ꯀꯧꯔꯛꯏ ꯏꯕꯦꯝꯃ ꯂꯩꯅꯥ ꯂꯩꯅꯥꯎ ꯅꯪꯕꯨ ꯂꯩꯇꯕ꯭ꯔꯣ ꯀꯟꯅ ꯀꯟꯅ ꯀꯧꯕꯗꯨ ꯀꯅꯥꯝꯇ ꯈꯨꯝꯂꯛꯇꯦ ꯄꯥꯈꯠꯄꯅ ꯃꯁꯥ ꯄꯨꯝꯕ ꯍꯨꯃꯥꯡꯅ ꯂꯨꯞꯄꯤ ꯆꯤꯡꯅꯕꯅ ꯊꯛ ꯊꯛ ꯅꯤꯛꯇꯨꯅ ꯁꯦꯡꯒꯥꯎꯗ ꯌꯥꯎꯔꯤꯕ ꯃꯩꯈꯦꯠꯇꯨ ꯂꯧꯊꯣꯛꯇꯨꯅ ꯈꯦꯠꯅꯕ ꯍꯣꯠꯅꯕꯗ ꯃꯆꯩ ꯑꯗꯨ ꯃꯇꯦꯛ ꯃꯇꯦꯛ ꯇꯦꯛꯇꯨꯅ ꯍꯦꯛ ꯌꯥꯔꯝꯗꯦ ꯃꯃꯩꯗ ꯈꯦꯠꯄꯗ ꯌꯥꯔꯗꯨꯅ ꯇꯦꯕꯜ ꯃꯊꯛꯇ ꯂꯩꯔꯝꯕ ꯀꯦꯟꯗꯜꯗ ꯆꯨꯈꯠꯂꯒ ꯂꯩꯅꯥ ꯐꯃꯨꯡꯗ ꯂꯣꯡꯅ ꯇꯥꯗꯨꯅ ꯂꯩꯔꯝꯃꯤ ꯄꯥꯈꯠꯇꯨꯅ ꯃꯅꯥꯛꯇ ꯆꯪꯁꯤꯜꯂꯒ ꯏꯕꯦꯝꯃ ꯏꯕꯦꯝꯃ ꯂꯩꯅꯥ ꯀꯔꯤꯅꯣ ꯅꯪꯅ ꯇꯧꯔꯤꯕꯁꯤꯕꯣ ꯂꯩꯅꯥ ꯈꯨꯝꯗꯦ ꯈꯣꯟꯖꯦꯜ ꯏꯊꯣꯛꯇ ꯀꯞꯇꯨꯅ ꯁꯨꯝ ꯂꯩꯔꯝꯃꯤ ꯄꯥꯝꯕꯣꯝ ꯆꯣꯡꯉꯤ ꯍꯥꯏꯗꯨꯅ ꯄꯥꯈꯠꯇꯨꯅ ꯂꯥꯛꯂꯒ ꯃꯆꯥꯅꯨꯄꯤ ꯂꯩꯅꯥꯅ ꯃꯁꯝ ꯃꯅꯥ ꯏꯐꯥ ꯐꯥꯅ ꯂꯩꯔꯝꯂꯤꯕ ꯐꯤꯕꯝ ꯑꯗꯨ ꯃꯗꯨꯕꯨ ꯎꯕꯗ ꯆꯤꯡꯅꯕ ꯑꯃꯗꯤ ꯄꯥꯈꯠꯄꯒ ꯂꯣꯏꯅꯅ ꯃꯆꯥꯅꯨꯄꯤꯒꯤ ꯃꯁꯥꯗ ꯄꯥꯏꯗꯨꯅ ꯏꯃꯥꯒꯤ ꯏꯕꯦꯝꯃ ꯅꯪꯕꯨ ꯀꯩꯗꯧꯔꯒꯦꯅꯦ ꯀꯔꯤꯒꯤꯅꯣ ꯈꯨꯝꯗ꯭ꯔꯤꯕ ꯅꯄꯥꯗꯤ ꯍꯜꯂꯛꯇ꯭ꯔꯤꯕ꯭ꯔꯥ ꯂꯩꯅꯥꯅ ꯃꯃꯥꯗ ꯆꯦꯠꯅ ꯀꯣꯟꯗꯨꯅ ꯄꯪꯀꯞꯇ ꯀꯞꯄꯤ ꯃꯆꯥꯅꯨꯄꯤꯒꯤ ꯐꯥꯔꯕ ꯃꯁꯝ ꯑꯗꯨ ꯅꯥꯟꯊꯕꯤꯗꯨꯅ ꯏꯕꯦꯝꯃ ꯅꯪꯒꯤ ꯃꯑꯣꯡꯁꯤꯕꯨ ꯀꯔꯤꯅꯣꯅꯦ 이마부 아무것도 와칼 따할로바 레이나 힉나 힉나 깝두나 이마 아이부 이신신의 거리 하이나 쿰무게 아이기 이신신하디 퐁독방암러로 이비마 마차니 원하고 마마다 하이독바 야다바 와부 레이브라네 이마 아이수 강이네 아드보 마시디 아이기 이신신나 하이독러로 이마기 이비마 이마네 힝니부세 이사신기데목다니네 ꯅꯣꯡꯃꯇ ꯃꯤꯠꯀꯤ ꯄꯤꯁꯦ ꯀꯪꯗꯅ ꯅꯈꯣꯏꯗ ꯆꯥꯎꯕ ꯉꯥꯏꯗꯨꯅ ꯂꯥꯛꯄꯅꯤ ꯑꯩꯉꯣꯟꯗꯁꯨ ꯅꯈꯣꯏꯅ ꯑꯔꯣꯠꯄ ꯊꯝꯂꯕ ꯑꯩꯅ ꯍꯤꯡꯂꯨꯕꯒꯤ ꯀꯔꯤ ꯀꯥꯟꯅꯔꯤ ꯍꯥꯏꯐꯝ ꯈꯪꯗ ꯆꯤꯡꯅꯕꯅ ꯃꯁꯥ ꯄꯨꯝꯕ ꯑꯁꯤ ꯊꯨꯝꯃꯠꯅꯈ꯭ꯔꯦ ꯅꯈꯣꯏꯗ ꯅꯨꯡꯉꯥꯏꯅ ꯂꯩꯍꯧꯔꯣ ꯑꯁꯤ ꯍꯥꯏꯔꯝꯂꯒ ꯃꯄꯥꯟꯂꯣꯝꯗ ꯊꯣꯛꯈꯤꯅꯕ ꯇꯧꯔꯝꯃꯤ ꯂꯩꯅꯥꯅ ꯄꯥꯈꯠꯇꯨꯅ ꯐꯃꯨꯡꯗꯒꯤ ꯆꯣꯡꯊꯗꯨꯅ ꯃꯃꯥꯕꯨ ꯀꯣꯜꯂꯒ ꯏꯃꯥ 사두디 ꯆꯠꯈ꯭ꯔꯦ ꯑꯩꯕꯨ ꯁꯔꯥꯛ ꯇꯝꯕꯤꯔꯝꯂꯒ ꯄꯥꯈꯠꯅ ꯃꯦꯝꯆꯥꯅ ꯃꯆꯥꯅꯨꯄꯤꯒꯤ ꯁꯥꯒꯟꯗ ꯄꯥꯏꯗꯨꯅ ꯅꯤꯛꯂꯒ ꯍꯥ ꯀꯔꯤ ꯍꯥꯏꯕ ꯑꯃꯨꯛꯇꯪꯒ ꯍꯥꯏꯈꯣ ꯏꯃꯥ ꯑꯩꯕꯨ ꯋꯥꯍꯟꯕꯤꯔꯅꯨ ꯀꯩꯗꯧꯒꯦ ꯋꯥꯔꯤꯕꯗꯣ ꯏꯃꯥꯗ ꯑꯃꯨꯛꯇꯪꯗꯤ ꯈꯪꯍꯜꯂꯨꯗꯅ ꯏꯃꯥ ꯃꯥꯒꯤ ꯃꯃꯤꯡ ꯐꯥꯎꯕ ꯄꯟꯅꯤꯡꯗꯦ ꯑꯗꯨꯕꯨ ꯍꯥꯏꯔꯒꯦ ꯉꯁꯤꯗꯣ ꯊꯦꯡꯂꯕ ꯐꯥꯎꯕ ꯏꯃꯥꯅ ꯍꯜꯂꯛꯇ꯭ꯔꯕꯗ ꯃꯍꯥꯛ ꯌꯨ ꯉꯥꯎꯗꯨꯅ ꯌꯨꯝꯗ ꯍꯜꯂꯛꯏ ꯏꯃꯥꯕꯨ ꯍꯜꯂꯛꯇ꯭ꯔꯤꯕ ꯍꯪꯉꯤ ꯑꯩꯁꯨ ꯍꯜꯂꯛꯇ꯭ꯔꯤ ꯍꯥꯏꯅ ꯈꯨꯝꯃꯤ ꯑꯗꯨꯗꯒꯤ ꯃꯍꯥꯛ ꯏꯃꯨꯡ ꯑꯃꯨꯛ ꯆꯪ ꯃꯄꯥꯟ ꯑꯃꯨꯛ ꯊꯣꯛ ꯂꯩꯔꯝꯃꯤ ꯏꯃꯥꯕꯨ ꯐꯤ ꯁꯦꯠꯇꯕ ꯇꯍꯣꯏꯗꯕ ꯋꯥ ꯀꯌꯥꯅ ꯀꯣꯏꯂꯥꯎ ꯂꯥꯎꯗꯨꯅ ꯉꯥꯡꯂꯝꯃꯤ ꯑꯀꯥꯝ ꯑꯕꯦꯛꯀꯤ ꯋꯥꯍꯩ ꯀꯌꯥ ꯉꯥꯡꯂꯛꯄꯗꯨꯗ ꯑꯩ ꯂꯥꯏꯔꯤꯛ ꯄꯥꯔꯝꯕꯗꯒꯤ ꯀꯤꯃꯟꯗꯨꯅ ꯃꯄꯥꯟ ꯊꯣꯛꯅꯕ ꯍꯣꯠꯅꯔꯝꯃꯤ ꯑꯩꯅ ꯃꯄꯥꯟ ꯊꯣꯛꯅꯕ ꯇꯧꯕꯗ ꯃꯥꯅ ꯊꯣꯡ ꯊꯤꯡꯖꯤꯟꯈꯤꯔꯝꯃꯤ ꯃꯄꯥꯟ ꯊꯣꯛꯈꯤꯕ ꯌꯥꯔꯣꯏ ꯍꯥꯏꯗꯨꯅ ꯑꯩꯕꯨ ꯈꯨꯗꯥꯡ ꯄꯥꯏꯗꯨꯅ ꯐꯃꯨꯡꯗ ꯆꯤꯡꯁꯤꯜꯂꯒ 이비마 ꯑꯗꯨꯃꯛ ꯅꯪꯕꯨ ꯍꯦꯛ ꯄꯣꯛꯄ ꯅꯄꯥꯅ 이마 ꯑꯩ ꯌꯥꯝꯅ ꯋꯥꯏ ꯍꯥꯏꯐꯝ ꯈꯪꯗꯦ ꯃꯤꯅ ꯈꯪꯈ꯭ꯔ ꯇꯥꯈ꯭ꯔꯒ ꯀꯔꯤ ꯑꯣꯏꯒꯅꯤ ꯏꯃꯥ ꯉꯁꯤꯗꯤ ꯍꯥꯏꯗꯣꯛꯂꯒꯦ ꯅꯍꯥꯟ ꯅꯣꯡꯃ ꯏꯃꯥꯕꯨ ꯃꯩꯈꯥꯛ ꯄꯥꯏꯗꯨꯅ ꯐꯨꯒꯅꯤ ꯍꯥꯏꯅ ꯇꯥꯟꯕ ꯅꯨꯃꯤꯠꯇꯨꯗ ꯏꯃꯨꯡꯗ ꯆꯪꯂꯛꯄꯗ ꯑꯩꯅ ꯕꯥꯕꯥ ꯏꯃꯥꯕꯨ ꯑꯗꯨꯝꯅ ꯁꯥ ꯁꯟ ꯇꯥꯟꯕꯒꯨꯝ ꯀꯔꯤꯒꯤ ꯇꯥꯟꯕꯤꯔꯤꯕꯅꯣ ꯂꯩꯀꯥꯏ ꯃꯃꯥꯡꯗ ꯏꯀꯥꯏꯖꯩ ꯍꯥꯏꯅ ꯈꯖꯤꯛꯇ ꯉꯥꯡꯂꯨꯕꯗ ꯑꯁꯥꯎꯕ ꯄꯨꯝꯕ ꯑꯩꯉꯣꯟꯗ ꯍꯥꯏꯊꯔꯛꯇꯨꯅ ꯑꯣꯛꯇꯕꯒꯤ ꯃꯆꯥ ꯍꯥꯏꯗꯨꯅ ꯅꯨꯃꯤꯠꯇꯨꯗꯁꯨ ꯑꯩꯕꯨ ꯐꯝꯂꯥꯟꯕꯤꯈꯤ ꯑꯁꯤꯕꯨ ꯀꯝꯗꯧꯅ ꯏꯃꯥꯗ ꯍꯥꯏꯗꯣꯛꯀꯅꯤ ꯀꯔꯤ ꯑꯗꯨꯗꯤ ꯃꯥ ꯆꯥꯅꯅ ꯁꯥ ꯑꯣꯜꯂꯕ ꯃꯤ ꯍꯥꯏꯕꯗꯨ ꯑꯣꯏꯔꯦꯗꯅ ꯑꯗꯨꯁꯨ ꯌꯨꯝꯗ ꯂꯩꯃꯤꯟꯅꯕ ꯁꯥ ꯅꯠꯇꯦ ꯂꯝꯁꯥꯅꯤ ꯐꯩ ꯑꯗꯨ ꯑꯣꯏꯔꯕꯗꯤ ꯁꯥꯔꯦꯟ ꯆꯟꯕ ꯇꯥꯔꯦꯗꯅ ꯃꯁꯥꯃꯛꯀꯤ ꯍꯦꯛ ꯄꯣꯛꯆꯕ ꯃꯆꯥꯕꯨ ꯏꯃꯥ ꯑꯍꯤꯡꯁꯤ ꯃꯤꯆꯤꯛ ꯃꯤꯔꯥꯎꯈꯣꯜ ꯑꯃꯠꯇ ꯇꯥꯔꯛꯇ꯭ꯔꯦ ꯁꯥꯗꯨ ꯑꯃꯨꯛ ꯂꯥꯛꯂꯕꯗꯤ ꯑꯩꯈꯣꯏꯕꯨ ꯁꯣꯏꯗꯅ ꯍꯥꯏꯗꯠꯄꯤꯔꯅꯤ ꯏꯃꯥ ꯄꯥꯡꯒꯜ ꯁꯣꯟꯕꯤ ꯏꯃꯥ ꯏꯆꯥꯅ ꯀꯔꯤꯁꯨ ꯇꯧꯕ ꯉꯝꯂꯣꯏ ꯅꯣꯡꯉꯥꯟꯕꯗ ꯉꯥꯏꯈꯤꯁꯦ
ꯊꯣꯛꯂꯕ ꯑꯃ ꯂꯥꯛꯀꯅꯤ ꯏꯃꯥ ꯏꯃꯥꯒꯤ ꯏꯕꯦꯝꯃ ꯏꯃꯥꯒꯤ ꯋꯥꯈꯜꯁꯤ ꯐꯥꯊꯕ ꯉꯝꯗ꯭ꯔꯦꯅꯦ ꯏꯃꯥ ꯏꯆꯥ ꯄꯨꯟꯅ ꯍꯨ ꯊꯛꯇꯨꯅ ꯁꯤꯃꯤꯟꯅꯔꯁꯤꯔꯥ ꯑꯁꯨꯝꯅ ꯉꯥꯡꯅꯔꯤꯉꯩ ꯂꯨꯈꯣꯏ ꯗꯨꯛ ꯗꯨꯛ ꯂꯥꯎꯅ ꯂꯥꯛꯄꯒꯤ ꯃꯈꯣꯜ ꯇꯥꯔꯛꯏ ꯂꯩꯅꯥꯅ ꯈꯨꯠꯇ ꯃꯃꯥꯕꯨ ꯄꯥꯏꯗꯨꯅ ꯃꯥꯒꯤ ꯀꯥꯗ ꯆꯤꯡꯁꯤꯜꯂꯒ ꯈꯣꯟꯖꯦꯜ ꯄꯤꯛꯅ ꯏꯃꯥ ꯍꯧꯖꯤꯛ ꯀꯔꯤꯃꯇ ꯀꯥꯡꯊꯣꯛꯄꯤꯔꯨꯔꯅꯨ ꯇꯨꯃꯤꯟꯅ ꯂꯩꯕꯤꯔꯨꯀꯣ ꯏꯃꯥ ꯃꯦꯝꯆꯥ ꯁꯥꯎꯃꯟꯗꯨꯅ ꯃꯌꯥ ꯀ꯭ꯔꯛ ꯀ꯭ꯔꯛ ꯆꯤꯛꯏ ꯁ꯭ꯋꯔ ꯁꯥꯡꯅ ꯍꯣꯟꯗꯨꯅ ꯃꯃꯤꯠ ꯆꯞ ꯌꯨꯡꯅ ꯌꯦꯡꯗꯨꯅ ꯂꯩ ꯂꯨꯈꯣꯏ ꯆꯪꯂꯛꯄꯒ ꯆꯥꯛꯈꯨꯝꯗ ꯍꯥꯟꯅ ꯆꯪꯗꯨꯅ ꯌꯦꯡꯏ ꯆꯥꯛ ꯊꯣꯡꯂꯝꯗꯕ ꯑꯗꯨꯗ ꯋꯥꯈꯜ ꯇꯥꯕ ꯃꯤ ꯑꯃ ꯁꯥꯗꯨꯅ ꯇꯨꯃꯤꯟꯅ ꯃꯥꯒꯤ ꯀꯥꯗ ꯆꯪꯈꯤ ꯃꯔꯥ ꯂꯩꯔꯕꯅꯤꯅ ꯑꯇꯦꯕ ꯁꯟꯒꯨꯝ ꯁꯣꯠ ꯂꯥꯎꯗꯅ ꯇꯨꯃꯤꯟꯅ ꯂꯩꯈ꯭ꯔꯦ ꯃꯦꯝꯆꯥꯒꯤ ꯃꯃꯥ ꯃꯆꯥꯗꯤ ꯀꯞꯅꯔꯤꯉꯩꯗ ꯅꯣꯡꯉꯥꯟꯕꯅ ꯍꯥꯜꯂꯛꯂꯤ ꯅꯣꯡꯉꯥꯟꯕꯒ ꯀꯗꯣꯝꯗꯒꯤ ꯆꯨꯈꯠꯂꯛꯄ ꯃꯩꯅꯣ ꯈꯪꯍꯧꯗꯦ ꯀꯣꯏꯂꯥꯎ ꯂꯥꯎꯗꯅ ꯂꯨꯈꯣꯏꯕꯨ ꯉꯥꯡꯕ ꯍꯧꯔꯝꯃꯤ ꯂꯨꯈꯣꯏꯗꯤ ꯕꯤꯔꯤ ꯑꯃ ꯆꯤꯡꯗꯨꯅ ꯗꯥꯔꯤ ꯃꯆꯤ ꯑꯃꯗ ꯐꯝꯗꯨꯅ ꯂꯩꯔꯝꯃꯤ ꯊꯪꯅꯕ ꯏꯪꯈꯣꯜꯒꯤ ꯃꯤꯁꯤꯡꯅ ꯃꯈꯣꯏꯒꯤ ꯏꯃꯨꯡꯁꯤ ꯉꯁꯤꯗꯤ ꯉꯟꯅ ꯂꯥꯟ ꯍꯧꯔꯛꯏꯗ ꯀ꯭ꯋꯥꯛꯅꯒ ꯀ꯭ꯋꯥꯛ ꯈꯣꯡꯕꯅꯦ ꯀꯔꯤ ꯊꯣꯛꯂꯒꯕ ꯅꯣꯡꯃꯇ ꯏꯪꯅ ꯍꯦꯛ ꯂꯩꯇꯦꯗ ꯅꯨꯃꯤꯠ ꯑꯁꯤꯗꯤ ꯋꯥꯉꯥꯡ ꯊꯤꯈ꯭ꯔꯕ ꯂꯨꯈꯣꯏ ꯋꯥ ꯀꯟꯅ ꯉꯥꯡꯗꯦ ꯃꯈꯣꯏꯅ ꯂꯥꯎꯅꯕꯗꯨ ꯇꯥꯕꯗ ꯊꯪꯅꯅ ꯂꯩꯃꯤꯟꯅꯔꯤꯕ ꯏꯪꯈꯣꯜꯒꯤ ꯃꯤꯁꯤꯡ ꯑꯗꯨ ꯂꯥꯛꯂꯒ ꯀꯔꯤꯒꯤꯅꯣ ꯅꯈꯣꯏꯒꯤ ꯏꯃꯨꯡꯁꯤꯅ ꯅꯣꯡꯉꯥꯟꯕꯒ ꯀ꯭ꯋꯥꯛꯀ ꯆꯔꯣꯏꯒ ꯈꯠꯅꯕꯗꯧꯅ ꯑꯌꯨꯛꯁꯤꯗ ꯂꯥꯎꯅꯔꯤꯕꯁꯤꯕꯣ ꯅꯈꯣꯏꯕꯨ ꯏꯀꯥꯏꯕ ꯃꯆꯦꯠ ꯑꯃꯗ ꯈꯪꯗꯕ꯭ꯔꯣ ꯃꯦꯝꯆꯥꯅ ꯊꯋꯥꯏ ꯁꯣꯛꯅ ꯀꯞꯂꯗꯅ ꯏꯗꯣꯝꯆꯥ ꯑꯩꯈꯣꯏ ꯏꯃꯨꯡ ꯑꯁꯤꯗ ꯁꯥ ꯑꯁꯤꯒ ꯂꯩꯃꯤꯟꯅꯕ ꯉꯝꯂꯔꯣꯏ ꯅꯣꯡꯃ ꯅꯠꯇ꯭ꯔꯒ ꯅꯣꯡꯃꯗꯤ ꯏꯃꯥ ꯏꯆꯥ ꯃꯥꯅ ꯁꯣꯏꯗꯅ ꯍꯥꯠꯇꯣꯛꯄꯤꯈ꯭ꯔꯅꯤ ꯂꯨꯈꯣꯏ ꯈꯨꯝꯗꯦ ꯃꯃꯤꯠꯇꯨ ꯉꯥꯡꯁꯪ ꯉꯥꯡꯅ ꯃꯦꯝꯆꯥꯗ ꯆꯥꯒꯗꯧꯕꯒꯨꯝ ꯁꯪꯇ꯭ꯔꯤꯛ ꯌꯦꯡꯗꯨꯅ ꯂꯩꯔꯝꯃꯤ ꯈꯣꯟꯖꯦꯜꯗꯤ ꯌꯥꯝꯅ ꯀꯟꯗꯅ ꯏꯪ ꯇꯞꯄ ꯁꯥꯗꯨꯅ ꯅꯪ ꯐꯖꯅ ꯍꯥꯏꯕꯁꯤ ꯌꯥꯗ꯭ꯔꯦ ꯀꯣꯏꯂꯥꯎ ꯂꯥꯎꯅꯨ ꯍꯥꯏꯕꯁꯤ ꯌꯥꯗ꯭ꯔꯦ ꯇꯨꯃꯤꯟ ꯂꯩꯌꯨꯀꯣ ꯃꯦꯝꯆꯥ ꯈꯣꯟꯖꯦꯜ ꯑꯗꯨ ꯌꯥꯛꯅ ꯀꯟꯅ ꯀꯔꯤ ꯁꯤꯕꯨ ꯇꯨꯃꯤꯟꯅ ꯂꯩꯕ ꯌꯥꯔꯤꯕ ꯋꯥꯔ ꯑꯩꯕꯨꯗꯤ ꯅꯪꯅ ꯍꯥꯠꯇꯣꯛꯄꯤꯒꯦ ꯍꯥꯏꯕꯁꯨ ꯍꯥꯠꯇꯣꯛꯄꯤꯔꯣ ꯏꯆꯥꯅꯨꯄꯤꯁꯤꯕꯨ ꯅꯪꯒꯤꯗꯤ ꯅꯆꯥ ꯅꯠꯇ꯭ꯔꯣ ꯅꯪꯅ ꯃꯉꯣꯟꯗ ꯌꯦꯡꯂꯤꯕ ꯃꯤꯠꯌꯦꯡꯁꯤꯕꯨ ꯀꯔꯤꯅꯣ ꯃꯆꯥꯅꯨꯄꯤ ꯍꯦꯛ ꯄꯜꯂꯛꯄꯗ ꯂꯨꯈꯣꯏ ꯐꯨꯛ ꯍꯧꯒꯠꯂꯗꯨꯅ ꯅꯆꯤꯟ ꯑꯗꯨ ꯀꯜꯂꯤꯕ ꯀꯔꯤꯅꯣ ꯑꯁꯤ ꯍꯥꯏꯗꯨꯅ ꯆꯪꯁꯤꯜꯂꯛꯇꯨꯅ ꯃꯆꯤꯟꯗ ꯀꯤꯟꯅ ꯊꯤꯜꯂꯝꯃꯤ ꯃꯦꯝꯆꯥ ꯂꯩꯃꯥꯏꯗ ꯂꯣꯡꯅ ꯇꯥꯔꯝꯃꯤ ꯋꯥ ꯉꯥꯡꯕ ꯉꯝꯗꯅꯕ ꯃꯃꯥꯏ ꯃꯃꯤꯠꯇ ꯀꯤꯟꯅ ꯃꯁꯤꯡ ꯈꯪꯗꯅ ꯊꯤꯟꯗꯨꯅ ꯌꯥꯝꯅ ꯊꯤꯅ ꯐꯨꯕꯤꯔꯝꯃꯤ ꯃꯕꯨꯛꯇꯁꯨ ꯃꯁꯤꯡ ꯈꯪꯗꯅ ꯀꯥꯎꯔꯝꯃꯤ ꯃꯗꯣꯝꯆꯥꯅ ꯀꯟꯕ ꯉꯝꯗꯗꯨꯅ ꯃꯤ ꯍꯥꯠꯂꯦ ꯍꯥꯏꯗꯨꯅ ꯂꯩꯀꯥꯏ ꯇꯥꯅꯕ ꯂꯥꯎꯔꯝꯃꯤ ꯂꯩꯀꯥꯏꯒꯤ ꯃꯤ ꯃꯌꯥꯝ ꯆꯪꯂꯛꯄ ꯎꯕꯗ ꯂꯨꯈꯣꯏ ꯊꯣꯡꯒꯥꯜꯂꯣꯝꯗ ꯄ꯭ꯔꯞ ꯄ꯭ꯔꯞ ꯊꯣꯛꯈꯤꯔꯝꯃꯤ ꯃꯦꯝꯆꯥ ꯃꯃꯥꯏ ꯃꯃꯤꯠ ꯏꯅ ꯄꯨꯡꯉꯥꯡ ꯉꯥꯡꯅ ꯁꯨꯃꯥꯡꯗ ꯇꯥꯗꯨꯅ ꯂꯩꯔꯝꯃꯤ ꯂꯩꯅꯥꯅ ꯆꯪꯁꯤꯟꯗꯨꯅ ꯃꯃꯥꯕꯨ ꯀꯣꯟꯗꯨꯅ ꯀꯞꯂꯝꯃꯤ ꯃꯅꯥꯎ ꯅꯨꯄꯥ ꯑꯇꯣꯝꯕꯗꯨꯗꯤ ꯁꯨꯃꯥꯡ ꯃꯌꯥ ꯑꯃꯗ ꯀꯤꯃꯟꯗꯨꯅ ꯃꯁꯥ ꯊꯛ ꯊꯛ ꯅꯤꯛꯇꯨꯅ ꯀꯞꯇꯨꯅ ꯂꯩꯔꯝꯃꯤ ꯂꯩꯅꯥꯅ ꯃꯃꯥꯒꯤ ꯃꯆꯤꯟꯗꯒꯤ ꯇꯥꯔꯛꯄ ꯏꯁꯤꯡ ꯑꯗꯨ ꯐꯅꯦꯛ ꯃꯆꯤ ꯑꯗꯨꯅ ꯅꯞꯊꯣꯛꯄꯗ ꯌꯥꯃꯥꯡꯒꯤ ꯌꯥ ꯑꯃꯁꯨ ꯀꯦꯜꯂꯝꯂꯦꯗꯣ ꯃꯃꯤꯠ ꯅꯥꯝ ꯑꯃꯁꯨ ꯄꯣꯝꯕꯗꯒꯤ ꯄꯥꯡꯕ ꯌꯥꯗ꯭ꯔꯦ ꯃꯃꯥꯏ ꯃꯃꯤꯠꯁꯨ ꯃꯨꯁꯤꯟ ꯃꯨꯅ ꯈꯥꯝꯗꯨꯅ ꯃꯇꯨꯝ ꯃꯇꯨꯝ ꯄꯣꯝꯂꯝꯃꯤ ꯑꯍꯜ ꯑꯃꯅ ꯆꯪꯁꯤꯜꯂꯛꯇꯨꯅ ꯑꯁꯣꯛꯄꯗꯨ ꯌꯦꯡꯂꯒ ꯑꯣꯟꯊꯣꯛꯅ ꯊꯤꯅ ꯐꯨꯕꯤꯔꯝꯂꯦꯗ ꯑꯁꯤꯕꯨ ꯀꯔꯝꯕ ꯃꯤꯅꯣ ꯃꯤꯅꯨꯡꯁꯤ ꯃꯆꯦꯠ ꯑꯃꯠꯇ ꯍꯣꯏ ꯌꯥꯎꯗꯦꯗꯀꯣ ꯉꯝꯃꯤ ꯍꯥꯏꯕ ꯃꯇꯥꯒꯨꯝ ꯑꯁꯤꯕꯨ ꯃꯤꯑꯣꯏꯕꯒꯤ ꯁꯥꯖꯠꯂꯣ ꯃꯃꯥ ꯃꯆꯥꯒꯤ ꯃꯑꯣꯡ ꯑꯗꯨ ꯎꯕꯗ ꯃꯤꯌꯥꯝꯅ ꯂꯨꯈꯣꯏꯕꯨ ꯌꯥꯝꯅ ꯁꯥꯎꯅꯔꯝꯃꯤ ꯂꯥꯛꯂꯤꯕ ꯃꯤꯌꯥꯝ ꯑꯗꯨꯅ ꯌꯣꯝꯁꯤꯟꯗꯨꯅ ꯃꯦꯝꯆꯥꯗ ꯅꯪꯅ ꯀꯔꯤ ꯍꯥꯏꯔꯨꯕꯗꯒꯤꯅꯣ ꯑꯁꯨꯛ ꯊꯤꯅ 이හිꯡ 나හිꯡ ꯇꯥꯅ ꯐꯨꯔꯤꯕꯁꯤꯕꯣ ꯍꯣꯁꯄꯤꯇꯥꯜꯗ ꯍꯥꯟꯅ ꯆꯠꯅꯕ ꯇꯧꯁꯤ ꯆꯣꯠꯂꯕ ꯃꯃꯤꯠ ꯑꯗꯨ ꯇꯞꯅ ꯇꯞꯅ ꯄꯥꯡꯊꯣꯛꯇꯨꯅ ꯁꯣꯟꯊꯥꯡꯂꯕ ꯈꯣꯟꯖꯦꯜꯅ ꯃꯌꯥꯝ ꯄꯨꯝꯅꯃꯛ ꯑꯩꯕꯨ ꯍꯣꯁꯄꯤꯇꯥꯜꯗ ꯄꯨꯕ ꯄꯨꯗꯕ ꯑꯗꯨꯗꯤ ꯑꯔꯥꯏꯕꯅꯤ ꯑꯩꯅ ꯁꯤꯈ꯭ꯔꯕꯁꯨ ꯋꯥꯔꯤꯁꯤꯃꯗꯤ ꯃꯌꯥꯝꯅ ꯈꯪꯕꯤꯌꯨ ꯀꯔꯤꯅꯣ ꯀꯔꯤꯒꯤ ꯋꯥꯔꯤꯕꯅꯣ ꯍꯥꯏꯌꯨ ꯂꯩꯅꯥꯅ ꯀꯞꯅ ꯀꯞꯅ ꯃꯃꯥꯒꯤ ꯐꯥꯔꯕ ꯃꯁꯝ ꯑꯗꯨ ꯅꯥꯜꯂꯗꯨꯅ ꯏꯃꯥ ꯀꯔꯤꯅꯣ ꯍꯥꯏꯔꯤꯕꯗꯨꯕꯣ ꯃꯌꯥꯝ ꯃꯃꯥꯡꯁꯤꯗ ꯏꯕꯦꯝꯃ ꯍꯧꯖꯤꯛꯄꯨ ꯃꯤꯅ ꯉꯥꯡꯅꯕ ꯏꯀꯥꯏꯕ ꯃꯇꯝ ꯑꯣꯏꯔꯤꯕ꯭ꯔꯣ ꯃꯌꯥꯝꯅ ꯍꯥꯏꯌꯨ ꯍꯥꯏꯅ ꯌꯣꯝꯁꯤꯜꯂꯤ
Lainana mamada ima haina konsinduna kablakpada memchana thamoi kaina khonjel hona mayam punamak ichanu pise sahasina sarak tambikre phamlan bikre ai hingingdre ai bu hadok piro mayam ado ish haiduna thabak paini leikai ahna mana miyang yun khangladuna ngaiko mayam punamak amukta tapthabiyo मीना तारक फजबा वा नते ताबदा तो चुंग मपाद पारगा पुलिस त सिनब्रा अमा तोक्सी नहा सिंगी मरक्तगी अमना मसी महिकसे मंगन खिबन चुंगनी नत्रबदी मथंग मथंग लौनरक्तुना खुनाइसे मपा मचा मचिन मनो मसक खंगनरो असावना मांग थाखिदना नहा खरना संबल युंगलमो चुकसिंग अदु फुकलदना अदुदी माबु थिरस फंग मफमद लुसनची असी हाइदुना चटनबा हौरिङैदा अहल अमना निंगथीजना फादना परो अदुगा पुलिस ता सिनसी खुत्ति थारनुको वा यामननी असुमना ngangnariङैदा लुखोय यु तप ताना थक्सिलगा हाइरंग हाइरंग लाउ लाउदना युमलोमदा चंगलाई लुखोय सुमांग मतोंदा लेपलगा mayam don sinduna makhon khara hairapna karigino nokhoi mayam nai gi sumang da tinbiri sibo loina chapikro asidi mayam gi na thok ta de imung manung gi wani nawa mata lawde na thok tawnaro maha ki khonjel adu tabada memcha tapna hogalaktuna law he mi phatta amuk su aibu mayam mangsida phubiro नखुत पेन हादोक पिरो आइबो मपुरोइबगी मखुत सीबदी चंग मपुगी खुया ताली हाइनरिबनी लो चंगलो ए नुपी नंग नाइबो खुंगोइ ननो होनरिब्रो नंग आइगी खुफु खंगलब नत्रा ओक्तबे नंग न खोंगलिबो मिसिंग सिना आइंगोंद करी तौगदौरिबो असा कुमैदगी हाइनबगुम मै हौन सारबो मयामदो खामन होंदे हुप्सिन खिदना अपाय अपायबना पंगथादा थारमी पंगथिंदा थिलमी मयामदना फुबदा लुखोय सुमांग मतोंदा इन पुंगाव ngang तादुना लेरमी मेमचाना चंगसिंदना मपुरोइबगी तादुना लेरिबा हक्चांग अदुदा मुन्ना येंगदना लेरमी कनाना कौरुबनो खंगदे पुलिस गाड़ी म थौजिलक्तना मखोयगी थोंगालदा खामनरे पुलिस सिंगदो गाड़ीदगी कुमथरक्लगा सुमांग तादुना लेरिबा लुखोयगी मनाक्ता चंगसिलक्लमी अदुगा येंगदुना लेरमी मयाम अदो अमता सेंदे तुमिन लेप्तुना लेनरमी मेमचाना मनाक्ता तारंबा ई तैरबा योलखोक्तो अमा पाइखत्तुना सार तादुना लेरिबा नुपासे अइगी इपुरोइबनी महाक हाटपदा कनासु यावदे अइना हाटपनी पुलिस सिंग अदो इंगक ngakna फिबम कायरबा मेमचागी माइथोंग अदो येंगलगा नंगी न पुरोइबनी हाइबा नंगी न पुरोइबबो नंग हालिबा हौजिक नंग करी चेराक फंगदगी हाइबदी नंग खंगलब्रा खंगजै सा अइना हालिबदी खुनाइ सिगी महिक सा ओलबा मी अदुनी